ꯃꯉꯥꯜ ꯃꯁꯥꯗ ꯄꯣꯞ ꯇꯥꯕ ꯃꯈꯩ ꯌꯥꯝ ꯆꯣꯛꯊꯅ ꯍꯜꯂꯛꯏ꯫ ꯅꯨꯃꯤꯠ ꯀꯌꯥꯅꯤ ꯏꯊꯤ ꯅꯨꯡꯉꯥꯏꯅ ꯇꯨꯝꯂꯛꯇꯕꯒ ꯃꯁꯥꯗꯣ ꯑꯁꯨꯛꯀꯤ ꯃꯇꯤꯛ ꯆꯣꯛꯊꯅ ꯃꯥꯒꯤ ꯔꯨꯝꯗ ꯆꯪꯂꯛꯏ꯫ ꯑꯗꯨꯒ ꯂꯣꯡꯅ ꯍꯤꯞꯆꯗꯨꯅ ꯂꯤꯛꯂꯥꯏꯗ ꯀꯣꯜ ꯇꯧꯔꯛꯏ꯫ ꯂꯤꯛꯂꯥꯏ ꯇꯞꯅ, "ꯍꯜꯂꯣ, ꯗꯥ꯫" ꯃꯉꯥꯜ ꯃꯈꯣꯜꯗꯣ ꯑꯣꯜꯂꯞ ꯇꯧꯔꯒ, "ꯇꯨꯝꯃꯕꯣ ꯊꯣꯏ?" "ꯇꯨꯝꯗ꯭ꯔꯤꯌꯦ ꯗꯥ, ꯗꯥ ꯉꯥꯏꯔꯝꯕꯅꯦ꯫ ꯀꯌꯥꯝ ꯀꯨꯏꯔꯒꯦ ꯍꯜꯂꯛꯄ?" "ꯉꯥꯏꯍꯥꯛ ꯑꯣꯏꯔꯦ꯫ ꯌꯧꯕꯒ ꯆꯥꯛ ꯍꯦꯛ ꯇꯣꯛꯄꯒꯅꯤ ꯇꯧꯔꯛꯏꯁꯦ꯫ ꯑꯗꯨ ꯗꯥ, ꯃꯣꯏ ꯉꯔꯥꯡꯒꯤꯗꯣ ꯀꯩ ꯍꯥꯏꯅꯈ꯭ꯔꯒꯦ?" "ꯍꯦꯟꯅ ꯐꯔꯗꯔ ꯏꯟꯚꯦꯁꯇꯤꯒꯦꯁꯟ ꯆꯠꯊꯅꯕ ꯍꯥꯏꯅꯔꯤ꯫ ꯑꯁ, ꯌꯥꯔꯦꯁꯦ, ꯑꯇꯩꯒꯤ ꯋꯥꯔꯤꯒ ꯑꯝꯇ ꯇꯣꯛꯈꯤꯁꯤ꯫ ꯏꯕꯥꯅꯤꯒꯤ ꯑꯣꯏꯅ ꯁꯥꯟꯅꯁꯦꯕ꯫" "ꯏꯁ, ꯍꯧꯖꯤꯛꯇꯒ ꯅꯤꯡꯁꯤꯡꯕꯒ ꯁꯥꯕꯤꯔꯛꯑꯅꯨ, ꯅꯍꯥꯟꯈꯩꯅ ꯅꯤꯡꯁꯤꯡꯕꯤꯗ꯭ꯔꯒ꯫" "ꯀꯩ ꯍꯥꯏꯕ ꯅꯪꯒꯤꯗꯨꯅ? ꯅꯠꯇꯦ, ꯏꯕꯥꯅꯤ ꯋꯥꯔꯤ ꯁꯥꯟꯅꯕ ꯐꯪꯗ꯭ꯔꯤꯗꯨꯕꯨ ꯑꯩꯅꯔꯥ ꯍꯥꯏꯕꯅꯦ꯫ ꯍꯧꯖꯤꯛ ꯑꯩꯅ ꯃꯊꯥ ꯁꯥꯔꯤꯕ, ꯆꯦꯟ ꯆꯣꯡ ꯇꯧꯔꯤꯕ ꯃꯌꯥꯝꯁꯤꯒ ꯅꯪꯅ ꯍꯥꯏꯔꯛꯏꯕꯗꯨꯒ ꯆꯥꯟꯅꯗ꯭ꯔꯦ ꯍꯥꯏꯕꯅꯦ꯫" "ꯑꯁ, ꯀꯩꯅꯣ ꯗꯥ ꯐꯤꯡꯒꯠꯂꯛꯏꯗꯨꯕꯣ? ꯁꯨꯝ ꯏꯆꯝ ꯆꯝꯅ ꯑꯣꯏꯅꯖꯕ ꯀꯥꯁꯦ ꯌꯥꯗ꯭ꯔꯕꯣ?" "ꯑꯩꯁꯨ ꯑꯣꯏꯅꯔꯤꯅꯦ, ꯁꯥꯎꯕ ꯅꯠꯇꯦ꯫ ꯍꯥꯏꯒꯨꯝꯅ ꯑꯩꯒꯤ ꯏꯇꯨꯁꯦ ꯎꯈꯤꯗꯕ ꯀꯨꯏꯔꯦ꯫ ꯄꯥꯎꯁꯨ ꯏꯟꯊꯤ ꯅꯨꯡꯉꯥꯏꯅ ꯐꯥꯎꯅꯕꯁꯨ ꯐꯪꯗ꯭ꯔꯦ꯫ ꯑꯗꯣ ꯊꯣꯏ, ꯍꯌꯦꯡ ꯍꯪꯆꯤꯠꯀꯨꯝꯕ ꯑꯩ ꯁꯣꯏꯗꯅ ꯂꯥꯛꯀꯅꯤ꯫" "ꯍꯣ, ꯑꯩꯒꯤꯗꯤꯅꯦ, 24 ꯑꯋꯥꯔ ꯔꯦꯗꯤꯅꯤ꯫ ꯗꯥꯅ ꯁꯪꯕ ꯀꯥꯟꯗ ꯂꯥꯛꯀꯗꯕ ꯀꯥꯟꯗꯨꯗ ꯑꯣꯏꯅ ꯍꯥꯏꯔꯛꯑꯣ꯫ ꯏꯕꯥꯅꯤꯅꯅꯦ, ꯍꯥꯟꯅ ꯌꯥꯊꯣꯛꯑꯒ ꯊꯝꯕ ꯄ꯭ꯂꯥꯟꯁꯦ ꯑꯗꯨꯝ ꯁꯣꯏꯒꯜꯂꯦ꯫ ꯑꯗꯨꯅ ꯇꯜꯂꯦꯕ, ꯍꯥꯏꯅꯔꯣꯏꯁꯦꯕ꯫" ꯃꯉꯥꯜ ꯍꯥꯏꯐꯦꯠ ꯅꯣꯛꯑꯒ, "ꯊꯣꯏ, ꯅꯪ ꯑꯩꯉꯣꯟꯗ ꯋꯥꯔꯧꯕ ꯅꯨꯡꯉꯥꯏꯇꯕ ꯂꯩꯕ꯭ꯔꯥ?" "ꯀꯩꯒꯤꯅꯣ ꯑꯃꯨꯛ ꯍꯧꯖꯤꯛ ꯍꯪꯂꯛꯏꯁꯤꯕꯣ?" "ꯁꯦꯕ, ꯍꯥꯏꯔꯛꯑꯣꯕ꯫" ꯂꯤꯛꯂꯥꯏ ꯌꯥꯝ ꯅꯨꯡꯁꯤꯅ, "ꯂꯩꯇꯤꯌꯦ, ꯀꯩꯝꯇ ꯂꯩꯇꯦ꯫" "ꯑꯁꯦꯡꯕꯒꯤ, ꯑꯁꯦꯡꯕꯒꯤꯔꯥꯕ?" "ꯍꯣꯏꯕ, ꯑꯁꯦꯡꯕꯒꯤ, ꯄ꯭ꯔꯣꯃꯤꯁ꯫" "ꯁꯦꯡꯂꯦꯀꯣ?" "ꯍꯣꯏꯕ ꯗꯥ, ꯑꯁꯦꯡꯕꯅꯦ ꯍꯥꯏꯕ꯫" "ꯑꯗꯨꯗꯤ ꯑꯩ ꯅꯨꯡꯁꯤ ꯍꯥꯏꯔꯣ꯫" ꯂꯤꯛꯂꯥꯏ ꯈꯔ ꯀꯦꯁꯤꯟꯅꯔꯒ, "ꯍꯩꯃꯥ, ꯗꯥ, ꯅꯪ ꯉꯁꯤ ꯀꯩꯗꯧꯔꯒꯦ ꯍꯥꯏꯕ? ꯅꯍꯥꯟꯈꯩꯒ ꯏꯃꯥꯟ ꯃꯥꯟꯅꯗꯦꯀꯣ꯫" "ꯑꯩꯕꯨ ꯀꯩꯗꯧꯔꯒꯦ ꯍꯥꯏꯁꯤꯕꯣ?" "ꯅꯪ ꯅꯍꯥꯟꯈꯩ ꯍꯥꯏꯗꯕ ꯋꯥ ꯌꯥꯝ ꯉꯥꯡꯉꯤꯀꯣ꯫" "ꯁꯦꯕ, ꯍꯥꯏꯔꯛꯑꯣꯕ, ꯑꯩ ꯋꯥꯕꯅꯁꯨ ꯌꯥꯗ꯭ꯔꯦꯕ꯫" "ꯅꯥꯎꯕꯤꯁꯨ ꯂꯩꯀꯣ꯫" "ꯑꯣ, ꯍꯥꯏꯔꯛꯑꯣ ꯍꯥꯏꯕꯅꯦ ꯊꯣꯏ꯫ ꯑꯩ ꯇꯨꯝꯅꯤꯡꯉꯦ ꯍꯥꯏꯕ꯫ ꯇꯨꯝꯃꯒꯦꯕ, ꯅꯪꯅ ꯅꯨꯡꯁꯤ ꯍꯥꯏꯔꯛꯄꯗꯣ ꯇꯥꯔꯒ꯫" ꯂꯤꯛꯂꯥꯏ ꯇꯞꯅ, "ꯉꯁꯤꯗꯤ ꯌꯥꯝ ꯇꯜꯂꯦ ꯆꯣ, ꯃꯤꯅ ꯅꯨꯡꯁꯤ ꯍꯥꯏꯔꯒ꯫" ꯃꯉꯥꯜꯅ, "ꯐꯖꯅ ꯍꯥꯏꯗꯦꯕꯨ, ꯇꯜꯂꯦ꯫" ꯂꯤꯛꯂꯥꯏꯗꯣ ꯌꯥꯝ ꯇꯞꯅ, ꯑꯩꯅꯅꯦ ꯑꯩꯈꯣꯏ ꯗꯥꯁꯦ ꯃꯌꯥꯝ ꯃꯌꯥꯝ ꯅꯨꯡꯁꯤ ꯍꯥꯏꯕ, ꯈꯨꯠꯅꯨꯡꯁꯤ ꯑꯃ꯫ ꯁꯤ ꯑꯣꯏꯔꯗꯤ ꯌꯥꯔꯕ?" ꯃꯉꯥꯜ ꯉꯥꯎꯖꯕ ꯃꯤꯅꯣꯛ ꯑꯃꯒ ꯂꯣꯏꯅꯅ ꯅꯣꯛꯂꯛꯏ, ꯑꯗꯨꯒ, "ꯌꯥꯔꯦ, ꯑꯩꯅꯁꯨ ꯑꯩꯈꯣꯏ ꯊꯣꯏꯁꯦ ꯃꯌꯥꯝ ꯃꯌꯥꯝ ꯅꯨꯡꯁꯤ꯫ ꯑꯗꯨ ꯊꯣꯏ, ꯑꯩꯁꯨ ꯇꯨꯝꯃꯒꯦ, ꯍꯌꯦꯡ ꯉꯟꯅ ꯍꯧꯒꯠꯀꯗꯕꯅꯦꯕ꯫" "ꯍꯣꯏꯗ, ꯐꯖꯅ ꯄꯣꯊꯥꯔꯣꯀꯣ꯫" ꯔꯕꯤ ꯑꯃꯗꯤ ꯑꯪꯀꯜ ꯖꯣꯟ ꯄꯨꯟꯅ ꯋꯥꯔꯤ ꯇꯧꯗꯨꯅ ꯂꯩꯔꯝꯃꯤ꯫ "ꯍꯣꯏ ꯑꯪꯀꯜ, ꯑꯩꯈꯣꯏ ꯃꯃꯥꯒ ꯄꯥꯕꯨꯡꯒꯁꯨ ꯄꯨꯟꯅ ꯆꯪꯃꯤꯟꯅꯔꯛꯑꯒꯦ꯫" "ꯆꯪꯂꯛꯄꯒꯤꯁꯤꯗꯤ ꯀꯔꯝ ꯀꯥꯟꯗ ꯆꯪꯂꯛꯄꯒꯤ ꯄ꯭ꯂꯥꯟ ꯂꯩꯔꯦ?" "ꯅꯨꯃꯤꯠ ꯈꯔꯅꯤꯕꯨꯗꯤ ꯂꯩꯈꯤꯗꯧ ꯃꯥꯜꯂꯦ꯫ ꯑꯗꯣ ꯌꯥꯝꯅꯗꯤ ꯄꯟꯊꯒꯗꯕ ꯃꯥꯟꯗ꯭ꯔꯦ ꯑꯪꯀꯜ꯫" "ꯐꯔꯦ ꯐꯔꯦ, ꯑꯩꯅꯁꯨ ꯁꯣꯝꯗꯅꯦ ꯅꯪꯒꯤ ꯍꯥꯟꯅ ꯄꯨꯔꯝꯕ ꯍꯣꯁꯄꯤꯇꯥꯜꯗꯨꯗꯅꯦ ꯉꯥꯡꯅꯕ ꯂꯣꯏꯔꯕꯅꯤ꯫ ꯅꯪ ꯍꯦꯛ ꯂꯥꯛꯄꯒ ꯑꯗꯨꯝ ꯖꯣꯏꯟ ꯇꯧꯕ ꯌꯥꯔꯅꯤ꯫" "Thank you uncle." ꯇꯟꯖꯥꯗꯨꯗ ꯂꯩꯕꯥꯛꯂꯩꯁꯨ ꯃꯣꯔꯅꯤꯡꯒꯤ ꯕ꯭ꯔꯦꯛꯐꯥꯁꯀꯤ ꯆꯥꯅꯕꯁꯤꯡꯗꯨ ꯄꯨꯁꯤꯜꯂꯛꯏ꯫ "ꯁꯅꯥ, ꯅꯪ ꯅꯄꯥꯕꯨꯡꯅ ꯑꯃꯨꯛꯇ ꯀꯨꯝꯊꯔꯛꯑꯣ ꯍꯥꯏꯍꯧꯕꯅꯤꯍꯦ꯫" "ꯍꯣꯏ ꯃꯥ, ꯑꯩꯁꯨ ꯍꯧꯖꯤꯛꯇ ꯑꯪꯀꯜꯒ ꯆꯪꯕꯒꯤꯗꯣ ꯋꯥꯔꯤ ꯁꯥꯔꯝꯃꯤꯅꯦ꯫" ꯂꯩꯕꯥꯛꯂꯩꯅ, "ꯍꯟꯗꯛꯃꯨꯛꯇꯤꯅꯦ ꯋꯥ ꯅꯨꯡꯒ ꯄꯦꯠꯄ ꯉꯥꯡꯉꯛꯄ ꯌꯥꯔꯣꯏꯀꯣ꯫ ꯅꯃꯥꯕꯣꯛꯍꯣꯏꯅꯁꯨ ꯍꯥꯏꯔꯛꯑꯕꯅꯦ꯫ ꯅꯪꯅꯦ ꯆꯪꯗ꯭ꯔꯤꯀꯥꯟꯁꯤꯗ ꯑꯊꯨꯕꯗ ꯂꯨꯍꯣꯡꯅꯕ ꯇꯧꯔꯁꯤ꯫ ꯑꯗꯨꯒꯅꯦ ꯏꯃꯧꯒ ꯄꯨꯟꯅ ꯆꯪꯃꯤꯟꯅꯈ꯭ꯔꯁꯤ꯫" "ꯑꯁ, ꯃꯥ, ꯂꯨꯍꯣꯡꯕꯒꯤ ꯃꯇꯥꯡꯁꯦ ꯀꯣꯟꯅ ꯈꯟꯅꯔꯁꯦ ꯍꯥꯏꯕ꯫ ꯑꯩ ꯃꯁꯛꯁꯨ ꯁꯨꯛꯈꯪ ꯈꯪꯅꯗꯕꯗꯨꯒ ꯂꯩꯃꯤꯟꯅꯕ ꯉꯝꯃꯣꯏꯀꯣ꯫" "ꯃꯁꯤꯕꯨ ꯀꯩꯅꯣꯅꯦꯍꯦ? ꯍꯟꯗꯛ ꯆꯪꯈ꯭ꯔꯤꯕꯁꯤꯗꯒꯤ ꯅꯪꯁꯨ ꯑꯥꯗ ꯂꯩꯔꯅꯤ, ꯍꯜꯂꯛꯑꯔꯣꯏ ꯍꯥꯏꯔꯦ꯫ ꯅꯠꯇꯦꯅꯦ ꯅꯪꯕꯨ, ꯑꯗꯨꯝ ꯅꯨꯄꯤ ꯊꯤꯕ ꯈꯪꯗꯅ ꯂꯩꯔꯒꯦ ꯍꯥꯏꯔꯤꯔꯥꯕ? ꯑꯩꯗꯤꯅꯦ, ꯃꯤꯇꯣꯞꯀꯤ ꯃꯆꯥꯒꯗꯤ ꯏꯃꯧ ꯑꯣꯏꯕ ꯄꯥꯝꯗꯦꯀꯣ꯫" ꯔꯕꯤ ꯃꯃꯥꯒꯤ ꯋꯥꯍꯩꯗꯨꯗ ꯅꯣꯛꯐꯦꯠ ꯇꯧꯏ꯫ "ꯍꯣꯏꯕ ꯃꯥ, ꯑꯗꯨꯝ ꯇꯞꯅ ꯇꯧꯁꯦ ꯍꯥꯏꯕ꯫" "ꯅꯪ ꯑꯃꯀꯣ, ꯆꯠꯊꯣꯛꯃꯟꯗꯗꯅꯅꯦ ꯉꯥꯎꯗꯣꯔꯤꯕ꯭ꯔꯥ ꯀꯩꯅꯣ? ꯈꯔ ꯈꯔ ꯅꯃꯥꯟꯅꯕꯁꯤꯡꯒ ꯄꯨꯜꯂꯨꯅ, ꯄꯥꯈꯪ ꯑꯃ ꯑꯣꯏꯕꯒꯤ ꯀꯣꯏꯗꯅ ꯂꯥꯡꯗꯅ ꯈꯔ ꯇꯧꯅꯦ꯫ ꯑꯗꯨꯝꯅ ꯀꯥ ꯃꯅꯨꯡꯁꯤꯗ ꯂꯩꯁꯤꯜꯂꯅꯨ ꯍꯥꯏꯕꯁꯨ ꯌꯥꯗꯦ ꯅꯪꯅ꯫" "ꯍꯣꯏ ꯍꯥꯏꯕ ꯏꯃꯥ꯫" "ꯅꯪꯗꯤ ꯍꯣꯏ ꯉꯥꯛꯇꯅꯤ꯫ ꯁꯦ ꯁꯦ, ꯕ꯭ꯔꯦꯛꯐꯥꯁꯁꯦ ꯆꯥꯊꯣꯛꯎ, ꯑꯗꯨꯒ ꯀꯨꯝꯊꯔꯛꯎꯀꯣ꯫" ꯂꯩꯕꯥꯛꯂꯩ ꯉꯥꯡ ꯉꯥꯡꯗꯅ ꯀꯨꯝꯊꯈ꯭ꯔꯦ꯫ ꯔꯕꯤ ꯅꯣꯛꯂꯝꯕ ꯃꯥꯏꯊꯣꯡꯗꯨ ꯐꯠ ꯍꯟꯖꯤꯜꯂꯤ, ꯑꯗꯨꯒ, "ꯑꯩꯅ ꯑꯁꯨꯛ ꯌꯥꯝꯅ ꯅꯤꯡꯉꯝꯗꯕ ꯐꯥꯎꯔꯤꯕꯁꯦ ꯀꯔꯤꯒꯤꯅꯣ? ꯑꯩꯅ ꯃꯍꯥꯛꯄꯨ ꯅꯤꯡꯁꯤꯡꯂꯛꯄ ꯃꯤꯀꯨꯞꯇ ꯑꯩꯒꯤ ꯊꯃꯣꯏꯁꯤꯅ ꯆꯩꯅꯥ ꯐꯥꯎꯔꯤꯕ꯫ ꯑꯩꯒꯤ ꯊꯃꯣꯏꯁꯤꯅꯗꯤ ꯌꯥꯅꯤꯡꯗ꯭ꯔꯤ꯫ ꯉꯁꯤꯁꯨ ꯏꯐꯝꯗ ꯅꯍꯥꯛ ꯂꯥꯞꯅ ꯆꯠꯈꯤꯗ꯭ꯔꯤ꯫ ꯑꯗꯨꯃꯛ ꯂꯦꯡꯗꯅ ꯏꯅꯥꯛꯇ ꯂꯩꯔꯤ ꯍꯥꯏꯅ ꯑꯩꯒꯤ ꯊꯃꯣꯏꯁꯤꯅ ꯊꯥꯖꯩ꯫ ꯑꯩ ꯅꯪꯕꯨ ꯁꯣꯏꯗꯅ ꯐꯪꯅꯕ ꯊꯤꯒꯅꯤ꯫" ꯁꯣꯝꯗꯅ ꯂꯥꯏꯖ ꯆꯥꯎꯅ ꯊꯦꯠꯂꯤꯕ ꯃꯤꯡꯁꯦꯜ ꯑꯗꯨꯗ ꯃꯨꯟꯅ ꯌꯦꯡꯖꯩ꯫ ꯑꯗꯨꯒ ꯁꯥꯡꯅ ꯊꯥꯗꯔꯤꯕ ꯁꯝꯂꯥꯡ ꯑꯗꯨ ꯃꯇꯠ ꯃꯇꯠ ꯀꯛꯊꯠꯂꯛꯏ꯫ ꯃꯍꯥꯛꯀꯤ ꯃꯥꯏꯊꯣꯡ ꯑꯗꯨꯗ ꯀꯔꯤꯒꯨꯝꯕ ꯑꯋꯥꯕ, ꯅꯨꯡꯉꯥꯏꯇꯕꯒꯤ ꯃꯃꯤ ꯇꯥꯔꯝꯗꯦ꯫ ꯑꯗꯨꯕꯨ ꯍꯦꯛ ꯎꯕꯗꯗꯤ ꯑꯀꯤꯕ ꯁꯛꯐꯝ ꯑꯃꯗꯤ ꯑꯣꯏꯔꯝꯃꯤ꯫ ꯏꯟꯁꯄꯦꯛꯇꯔ ꯃꯉꯥꯜ ꯍꯥꯟꯅꯒꯨꯝꯅ ꯗ꯭ꯌꯨꯇꯤ ꯇꯧꯔꯝꯃꯤ꯫ ꯍꯟꯗꯛ ꯊꯣꯛꯂꯤꯕ ꯃꯤꯁꯤ ꯃꯤꯅꯥ ꯀ꯭ꯔꯥꯏꯝꯁꯤꯡ ꯑꯗꯨꯅ ꯉꯥꯏꯍꯥꯛ ꯂꯩꯇꯅ ꯆꯦꯛ ꯅꯨꯡꯁꯨ ꯌꯥꯝ ꯀꯜꯂꯝꯃꯤ꯫ ꯊꯧꯕꯒꯤ ꯐꯣꯟꯗꯒꯤ ꯀꯣꯜ ꯑꯃ ꯂꯥꯛꯏ꯫ "ꯀꯩꯗꯧꯔꯦ?" ꯅꯨꯄꯥ ꯑꯗꯨ ꯀꯤꯅ, "ꯕꯣꯁ, ꯑꯩꯈꯣꯏ ꯂꯝꯕꯤꯗ ꯂꯩꯔꯦ, ꯑꯩꯈꯣꯏꯒꯤ ꯄꯣꯠꯁꯤꯡꯗꯨꯒ꯫ ꯑꯗꯨꯕꯨ꯫" "ꯑꯗꯨꯕꯨ ꯀꯩꯗꯧꯔꯕ?" ꯅꯨꯄꯥ ꯑꯗꯨ ꯂꯠ ꯂꯠ ꯇꯧꯔꯒ, "ꯑꯗꯨꯕꯨ ꯕꯣꯁ, ꯏꯟꯁꯄꯦꯛꯇꯔ ꯃꯉꯥꯜ ꯃꯁꯥꯃꯛꯅ ꯑꯩꯈꯣꯏꯒꯤ ꯄꯣꯠꯁꯤꯡꯁꯤꯒ ꯀꯣꯟꯅꯅ ꯐꯥꯔꯦ꯫ ꯀꯃꯥꯏꯅ ꯇꯧꯅꯤ ꯕꯣꯁ?" ꯊꯧꯕ ꯁꯥꯎꯔꯞꯅ, "ꯅꯈꯣꯏꯅ ꯑꯗꯨꯛ ꯌꯥꯝ ꯆꯦꯛꯁꯤꯟꯗ꯭ꯔꯤꯕꯗꯣ ꯀꯔꯤꯒꯤꯅꯣ? ꯑꯩ ꯄꯥꯎ ꯐꯥꯎꯈꯤꯅꯕ ꯇꯧꯒꯦ꯫ ꯑꯗꯨꯒ ꯑꯃꯅ, ꯅꯪ ꯐꯅ ꯍꯪꯂꯕꯁꯨ ꯑꯀꯨꯞꯄ ꯃꯔꯣꯜꯗꯤ ꯍꯥꯏꯔꯝꯕ ꯌꯥꯗꯦ, ꯈꯪꯂꯕ꯭ꯔꯥ?" ꯏꯟꯁꯄꯦꯛꯇꯔ ꯃꯉꯥꯜ ꯐꯣꯟꯗꯨ ꯐꯠ ꯂꯥꯎꯅ ꯂꯧꯏ꯫ "ꯑꯣꯏ, ꯃꯤꯁꯇꯔ, ꯀꯩꯝ ꯋꯥꯔꯨꯔꯒꯅꯨ꯫ ꯅꯍꯥꯛꯀꯤ ꯄꯣꯠꯁꯤꯡ ꯑꯗꯨ ꯉꯥꯏꯍꯥꯛꯀꯤ ꯃꯇꯨꯡꯗ ꯁꯣꯁꯤꯌꯦꯜ ꯃꯦꯗꯤꯌꯥꯁꯤꯡꯗ ꯐ꯭ꯂꯥꯁ ꯇꯧꯗꯨꯅ ꯅꯪꯉꯣꯟꯗꯁꯨ ꯌꯧꯔꯛꯑꯅꯤ꯫ ꯑꯗꯨꯒ ꯅꯍꯥꯛꯁꯨ ꯁꯦꯝ ꯁꯥꯗꯨꯅ ꯂꯩꯔꯣ꯫ ꯃꯊꯪꯗ ꯅꯪꯒꯤ ꯇꯔꯟꯅꯤ ꯍꯥꯏꯕꯁꯦ ꯀꯥꯎꯒꯅꯨ꯫ ꯅꯁꯥꯅ ꯌꯥꯖꯅ ꯆꯪꯖꯔꯛꯀꯦ ꯍꯥꯏꯕ꯭ꯔꯥ, ꯅꯠꯇ꯭ꯔꯒ ꯃꯤꯌꯥꯝ ꯃꯃꯥꯡꯗ ꯈꯣꯡꯒꯣꯏꯅꯕ? ꯀꯔꯝꯕꯅ ꯍꯦꯟꯅ ꯄꯥꯝꯃꯤ?" ꯊꯧꯕ ꯐꯤꯡꯂꯞꯅ, "ꯅꯪ ꯑꯩꯁꯦ ꯀꯅꯥꯅꯣ ꯍꯥꯏꯕ ꯈꯪꯗ꯭ꯔ ꯃꯥꯜꯂꯦꯅꯦ꯫ ꯇꯨꯠ ꯂꯥꯎꯕ ꯏꯟꯁꯄꯦꯛꯇꯔ ꯉꯈꯥ, ꯅꯪꯃꯛꯅꯁꯨ ꯅꯪꯅ ꯄꯥꯏꯔꯤꯕ ꯁꯛꯇꯤ ꯃꯆꯥꯗꯨꯅ ꯑꯩꯕꯨ ꯁꯤꯡꯅꯕ ꯁꯥꯔꯤ꯫ ꯍꯣꯏ, ꯑꯩ ꯐꯥꯗ꯭ꯔꯤꯉꯩꯗ ꯅꯪ ꯅꯁꯥ ꯍꯥꯟꯅ ꯀꯟꯖꯅꯕ ꯍꯣꯠꯅꯈꯣ꯫ ꯋꯥꯐꯝꯁꯦ ꯃꯅꯥ ꯃꯅꯤ ꯅꯥꯏꯗꯅ ꯂꯣꯏꯁꯤꯟꯈꯤꯕꯗꯨꯅ ꯅꯪꯒꯤ ꯑꯐꯕ ꯑꯣꯏꯅꯤ꯫" ꯏꯟꯁꯄꯦꯛꯇꯔ ꯃꯉꯥꯜ ꯍꯥꯏꯐꯦꯠ ꯀꯜꯂꯞꯅ ꯅꯣꯛꯏ, ꯑꯗꯨꯒ, "ꯃꯤꯁꯇꯔ ꯊꯧꯕ, ꯅꯪꯕꯨ ꯑꯩꯅ ꯆꯤꯡꯅꯔꯛꯏꯕꯁꯦ ꯌꯥꯝ ꯀꯨꯏꯔꯕꯅꯤ꯫ ꯑꯩꯒꯤ ꯀꯟꯗ꯭ꯔꯤꯉꯩꯗ ꯅꯁꯥꯗꯣ ꯍꯥꯟꯅ ꯀꯟꯕ ꯉꯝꯕ꯭ꯔꯥ ꯍꯥꯏꯕꯗꯣ ꯌꯦꯡꯂꯁꯤ꯫ ꯑꯩꯅ ꯐꯅꯌꯥꯝ ꯂꯩꯈꯥ ꯇꯥꯔꯕꯁꯨ ꯅꯪꯕꯨꯗꯤ ꯑꯩꯅ ꯍꯥꯟꯅ ꯑꯃꯨꯛ ꯍꯟꯅ ꯍꯧꯒꯠ ꯀꯥꯡꯈꯠꯄ ꯉꯝꯗ꯭ꯔꯕꯒꯤ ꯃꯑꯣꯡꯗ ꯅꯪꯕꯨꯗꯤ ꯑꯩꯅ ꯊꯝꯂꯝꯒꯅꯤ, ꯈꯪꯂꯕ꯭ꯔꯥ?" ꯑꯁꯤ ꯍꯥꯏꯔꯒ ꯐꯣꯟꯗꯨ ꯀꯛꯏ꯫ ꯊꯧꯕ ꯌꯥꯝ ꯁꯥꯎꯅ, "ꯀꯔꯤꯁꯨ ꯂꯩꯇꯕ ꯏꯟꯁꯄꯦꯛꯇꯔ ꯃꯆꯥ, ꯅꯪꯃꯛꯅꯁꯨ ꯑꯩꯕꯨ ꯁꯤꯡꯅꯕ ꯁꯥꯔꯕ? ꯅꯄꯨꯟꯁꯤꯗꯣ ꯀꯔꯝꯕ ꯃꯑꯣꯡꯗ ꯍꯤꯡꯒꯦ ꯍꯥꯏꯕꯗꯣ ꯅꯪ ꯅꯃꯤꯠ ꯊꯤꯠꯅ ꯌꯦꯡꯉꯨ꯫" ꯑꯃꯨꯛ ꯐꯣꯟꯗꯨ ꯂꯧꯊꯣꯛꯇꯨꯅ ꯀꯣꯜ ꯇꯧꯔꯛꯏ꯫ "ꯅꯣꯏ ꯌꯥꯝ ꯊꯨꯅ ꯑꯩꯒꯤꯁꯤꯗ ꯂꯥꯛꯅꯕ ꯇꯧ, ꯍꯧꯖꯤꯛꯃꯛ!" "ꯐꯒꯅꯤ, ꯕꯣꯁ꯫" ꯏꯟꯁꯄꯦꯛꯇꯔ ꯃꯉꯥꯜ, ꯄꯣꯠꯁꯛꯀ ꯀꯣꯟꯅꯅ ꯐꯥꯔꯤꯕ ꯗ꯭ꯔꯒ, ꯍꯦꯔꯣꯏꯟ ꯅꯝꯕꯔ 4, ꯇꯦꯕ꯭ꯂꯦꯠꯅꯆꯤꯡꯕꯁꯤꯡꯗꯨ ꯄ꯭ꯔꯦꯁꯀꯤ ꯃꯤꯑꯣꯏ ꯑꯃꯗꯤ ꯔꯤꯄꯣꯔꯇꯔꯁꯤꯡ ꯀꯧꯗꯨꯅ ꯁꯣꯁꯤꯌꯦꯜ ꯃꯦꯗꯤꯌꯥꯗ ꯐ꯭ꯂꯥꯛꯁ ꯇꯧꯗꯨꯅ ꯄ꯭ꯔꯖꯥ ꯃꯤꯌꯥꯝꯒꯤ ꯃꯃꯥꯡꯗ ꯎꯠꯂꯛꯏ꯫ ꯏꯀꯥꯟ ꯀꯥꯟꯅꯗꯅ ADGPꯒꯤ ꯀꯣꯜ ꯑꯃ ꯂꯥꯛꯏ꯫ ꯏꯟꯁꯄꯦꯛꯇꯔ ꯃꯉꯥꯜ ꯀꯣꯜꯗꯨ ꯄꯥꯏꯈꯠꯂꯛꯏ꯫ "ꯍꯜꯂꯣ ꯁꯥꯔ꯫" ADGPꯅ, "ꯏꯟꯁꯄꯦꯛꯇꯔꯅ ꯇꯧꯔꯤꯕꯁꯤ ꯀꯔꯤꯅꯣ? ꯌꯥꯝ ꯊꯨꯅ ꯅꯪꯅ ꯇꯧꯔꯤꯕꯁꯤꯡꯗꯣ ꯍꯧꯖꯤꯛꯃꯛ ꯂꯦꯞꯀꯗꯕꯅꯤ꯫" "ꯋꯥꯔꯧꯕꯤꯕ ꯌꯥꯗ꯭ꯔꯦ ꯁꯥꯔ, ꯃꯁꯤ ꯃꯤꯌꯥꯝ ꯄ꯭ꯔꯖꯥꯒꯤꯗꯃꯛꯇꯅꯤ꯫ ꯀꯔꯤꯒꯨꯝꯕ ꯍꯤꯔꯝ ꯑꯁꯤꯗ ꯆꯦꯟꯅꯔꯝꯕ ꯃꯤꯑꯣꯏꯁꯤꯡ ꯑꯃꯠꯇ ꯂꯦꯝꯅ ꯊꯥꯔꯣꯏ꯫ ꯃꯁꯥ ꯃꯁꯥꯅ ꯇꯧꯖꯔꯨꯕ ꯐꯣꯜ ꯑꯣꯏꯅ ꯑꯍꯛꯄ ꯆꯩꯔꯥꯛ ꯐꯪꯒꯅꯤ꯫ ꯑꯗꯨꯒ ꯄꯩꯁꯥꯅ ꯁꯛꯇꯤꯅ ꯃꯤꯄꯨꯝ ꯈꯨꯗꯤꯡꯃꯛꯀꯤ ꯁꯛꯇꯤꯕꯨ ꯄꯥꯏꯁꯤꯟꯒꯅꯤ ꯍꯥꯏꯕꯒꯤ ꯋꯥꯈꯜꯗꯣ ꯊꯥꯗꯣꯛꯄꯤꯌꯨ ꯁꯥꯔ꯫" ꯏꯀꯥꯟ ꯀꯥꯟꯅꯗꯅ ꯊꯧꯕꯒꯤ ꯃꯤꯑꯣꯏꯁꯤꯡꯁꯨ ꯆꯪꯁꯤꯜꯂꯛꯏ꯫ ꯑꯗꯨꯒ, "ꯕꯣꯁ, ꯀꯔꯤ ꯇꯥꯛꯄꯤꯒꯗꯕ?" ꯊꯧꯕ ꯌꯥꯝ ꯁꯥꯎꯅ, "ꯍꯧꯖꯤꯛ ꯃꯐꯝꯁꯦ ꯊꯥꯗꯣꯛꯇꯨꯅ ꯆꯠꯅꯕ ꯇꯧꯁꯦ꯫ ꯀꯨꯏꯅ ꯃꯐꯝꯁꯤꯗ ꯄꯟꯊꯗꯨꯅ ꯂꯩꯔꯕꯗꯤ ꯑꯐꯕ ꯑꯣꯏꯒꯅꯤ ꯍꯥꯏꯕꯗꯨꯗꯤ ꯊꯥꯖꯗ꯭ꯔꯦ꯫ ꯀꯔꯤꯒꯨꯝꯕ ꯏꯟꯁꯄꯦꯛꯇꯔ ꯃꯉꯥꯜꯅ ꯀꯨꯞꯊꯅ ꯑꯩꯈꯣꯏꯗ ꯃꯤꯠꯌꯦꯡ ꯊꯝꯂꯛꯂꯕꯗꯤ ꯑꯩꯈꯣꯏꯒꯤ ꯆꯦꯟꯐꯝ ꯅꯥꯟꯊꯣꯛꯐꯝ ꯂꯩꯔꯣꯏ꯫" ꯅꯨꯄꯥ ꯑꯃꯅ, "ꯑꯗꯨꯗꯤ ꯕꯣꯁ, ꯀꯃꯥꯏ ꯇꯧꯒꯅꯤ?" "ꯃꯁꯤ ꯄꯨꯝꯕ ꯁꯣꯜꯐ ꯇꯧꯒꯦ ꯍꯥꯏꯔꯕꯗꯤ ꯏꯟꯁꯄꯦꯛꯇꯔ ꯃꯉꯥꯜꯕꯨ ꯂꯣꯏꯁꯤꯟꯈꯤꯕ, ꯑꯩꯈꯣꯏꯒꯤ ꯊꯕꯛꯇ ꯈꯨꯔꯧ ꯊꯥꯡꯂꯤꯕꯗꯨ ꯕꯥꯏ ꯑꯦꯅꯤ ꯃꯤꯟꯁ ꯇꯧꯔꯒ ꯐꯨꯛꯇꯣꯛꯇꯨꯅ ꯃꯥꯡꯍꯟꯈꯤꯕ, ꯁꯤ ꯅꯠꯇꯅ ꯑꯇꯩ ꯀꯥꯟꯅꯕ ꯎꯄꯥꯏ ꯂꯩꯇꯦ꯫ ꯑꯩ ꯃꯥꯕꯨ ꯍꯤꯡꯅ ꯃꯈꯥ ꯇꯥꯅ ꯂꯩꯍꯟꯕ ꯄꯥꯝꯗꯦ꯫ ꯃꯥꯕꯨ ꯑꯊꯨꯕ ꯃꯇꯝꯗ ꯂꯣꯏꯁꯤꯟꯈꯤꯕ ꯑꯩ ꯄꯥꯝꯃꯤ꯫" "ꯐꯒꯅꯤ ꯕꯣꯁ, ꯑꯩꯈꯣꯏ ꯌꯥꯝ ꯊꯨꯅꯃꯛ ꯁꯥꯔꯒꯤ ꯑꯅꯤꯡꯕꯗꯨꯃꯛ ꯄꯥꯡꯊꯣꯛꯅꯕ ꯍꯣꯠꯅꯖꯒꯦ꯫ ꯀꯔꯤꯁꯨ ꯂꯩꯇ꯭ꯔꯕ ꯋꯥꯐꯝ ꯑꯗꯨꯒꯤ ꯑꯣꯏꯔꯕꯗꯤ ꯍꯦꯟꯅ ꯅꯨꯡꯁꯥ ꯊꯤꯕꯤꯒꯅꯨ꯫ ꯑꯊꯨꯕ ꯃꯇꯝꯗ ꯁꯥꯔꯒꯤ ꯃꯐꯝꯗ ꯅꯨꯡꯉꯥꯏꯕ ꯄꯥꯎ ꯇꯥꯍꯟꯖꯔꯛꯀꯦ꯫" ꯁꯣꯝꯗ ꯂꯤꯛꯂꯥꯏ, ꯉꯥꯟꯊꯣꯏ ꯑꯃꯗꯤ ꯄꯤꯁꯛ ꯄꯨꯟꯅ ꯅꯨꯡꯗꯥꯡꯒꯤ ꯆꯥꯛ ꯆꯥꯃꯤꯟꯅꯔꯝꯃꯤ꯫ ꯂꯤꯛꯂꯥꯏꯅ, "ꯏꯃꯥ, ꯀꯩꯗꯧꯔꯒꯦ ꯀꯩꯝ ꯆꯥꯗ꯭ꯔꯗꯤ?" ꯄꯤꯁꯛꯅ, "ꯉꯁꯤ ꯉꯔꯥꯡꯁꯦ ꯌꯦꯠ ꯊꯪꯕ ꯄꯥꯝꯕꯣꯝꯁꯦ ꯌꯥꯝ ꯆꯣꯡꯉꯤꯅꯦ꯫ ꯀꯔꯤꯕꯨ ꯇꯧꯒꯗꯕꯅꯣ ꯈꯪꯗ꯭ꯔꯦꯅꯦ꯫" "ꯑꯁ, ꯑꯩꯈꯣꯏ ꯃꯥꯁꯦ ꯑꯍꯟ ꯑꯣꯏꯁꯤꯜꯂꯛꯄꯒꯤꯔꯣ ꯀꯩꯅꯣ ꯈꯪꯗꯦ ꯆꯤꯆꯦ, ꯆꯣꯏꯔꯣꯟ ꯌꯥꯝ ꯂꯣꯜꯂꯕꯅꯤꯀꯣ꯫ ꯄꯥꯝꯕꯣꯝ ꯆꯣꯡꯕꯕꯨ ꯀꯩꯗꯧꯒꯦ ꯏꯃꯥ? ꯑꯩꯈꯣꯏꯁꯨ ꯑꯗꯨꯝ ꯆꯣꯡꯉꯤ ꯀꯩꯅꯣ꯫" ꯂꯤꯛꯂꯥꯏꯁꯨ ꯅꯣꯛꯂꯒ, "ꯏꯃꯥ, ꯑꯗꯨꯒꯤꯕꯨ ꯀꯩꯝ ꯇꯧꯔꯣꯏꯀꯣ, ꯏꯃꯥꯅ ꯍꯦꯟꯖꯤꯟꯅ ꯈꯟꯖꯤꯟꯕꯒꯤꯅꯤ꯫" ꯑꯗꯨꯕꯨ ꯄꯤꯁꯛ ꯃꯄꯨꯛꯅꯤꯡꯗ ꯆꯝꯊꯣꯛꯅ ꯈꯜꯂꯣ ꯍꯥꯏꯕꯗꯨꯗꯤ ꯉꯝꯂꯝꯗꯦ꯫ "ꯑꯩꯍꯥꯛꯅ ꯑꯁꯨꯛ ꯌꯥꯝꯅ ꯆꯤꯡꯅꯔꯤꯕꯁꯤꯅ ꯀꯔꯤꯒꯤꯅꯣ? ꯅꯍꯥꯟꯈꯩ ꯆꯣꯡꯕꯗꯨꯒ ꯍꯟꯗꯛꯀꯤꯁꯤꯅ ꯌꯥꯝ ꯇꯣꯏꯅ ꯇꯣꯏꯅ ꯆꯣꯡꯂꯤꯕꯁꯦ ꯀꯔꯤꯒꯤꯅꯣ? ꯑꯐꯕ ꯅꯨꯡꯉꯥꯏꯕ ꯑꯣꯏꯔꯣꯏ꯫ ꯗꯁꯥ ꯂꯥꯡꯕꯟꯕꯨ ꯑꯣꯏꯔꯣ, ꯀꯔꯤꯒꯨꯝꯕ ꯈꯔꯗꯤ ꯊꯣꯛꯀꯅꯤ ꯍꯥꯏꯕꯁꯦ ꯑꯩ ꯊꯥꯖꯩ꯫" ꯁꯣꯝꯗꯁꯨ ꯆꯥꯛ ꯏꯁꯤꯡ ꯆꯥꯅꯕ ꯃꯇꯝ ꯑꯣꯏꯕꯒ ꯄꯨꯟꯅ ꯆꯥꯛ ꯆꯥꯃꯤꯟꯅꯔꯝꯃꯤ꯫ ꯇꯣꯃꯥꯜꯅ, "ꯃꯃꯥ, ꯅꯍꯥꯟꯒꯤ ꯋꯥꯐꯝꯗꯨꯗꯤ ꯀꯃꯥꯏ ꯇꯧꯔꯦ? ꯀꯔꯤ ꯐꯤꯕꯝꯗ ꯂꯩꯔꯦ?" "ꯍꯟꯗꯛ ꯂꯥꯛꯂꯤꯕ ꯅꯤꯡꯊꯧꯀꯥꯕ ꯅꯨꯃꯤꯠ ꯑꯁꯦ ꯅꯨꯃꯤꯠꯁꯨ ꯐꯩ, ꯊꯥ ꯄꯥꯟꯈꯠꯂꯛꯄꯁꯨ ꯑꯣꯏꯕꯒꯅꯦ, ꯏꯆꯥ ꯍꯣꯏꯅꯁꯨ ꯅꯨꯃꯤꯠꯁꯤꯗ ꯑꯣꯏꯅꯅꯦ, ꯏꯆꯦ ꯍꯣꯏꯅꯁꯨꯅꯦ ꯅꯨꯃꯤꯠꯁꯤꯗ ꯑꯣꯏꯅ ꯆꯠꯂꯁꯤ ꯂꯦꯞꯅꯔꯦ꯫" ꯂꯥꯡꯂꯦꯟꯅ, "ꯑꯗꯣ ꯏꯃꯥ, ꯑꯩꯁꯨ ꯆꯠꯄꯗ ꯌꯥꯎꯒꯦꯀꯣ꯫ ꯏꯅꯝꯃꯗ ꯃꯁꯛ ꯌꯦꯡꯅꯤꯡꯉꯦꯕ꯫" ꯃꯉꯥꯜꯗꯤ ꯀꯔꯤꯁꯨ ꯈꯨꯝꯗꯦ꯫ ꯃꯣꯃꯣꯟ ꯃꯣꯃꯣꯟ ꯇꯧꯖꯗꯨꯅ ꯑꯗꯨꯝ ꯆꯥꯛꯇꯨ ꯆꯥꯅ ꯆꯥꯅ ꯇꯥꯖꯔꯝꯃꯤ꯫ ꯇꯣꯃꯥꯜ ꯅꯣꯛꯂꯒ, "ꯏꯆꯥ ꯇꯣꯝꯕꯤꯁꯨ ꯆꯠꯀꯦ ꯍꯥꯏꯔꯤꯕ꯭ꯔꯣ?" "ꯃꯤ ꯏꯅꯝꯃꯒ ꯎꯅꯗꯣꯏꯅꯤ ꯀꯩꯅꯣ꯫ ꯏꯃꯥ, ꯀꯣ, ꯑꯩ ꯄꯨꯕꯤꯌꯨꯀꯣ꯫" "ꯍꯣꯏ, ꯍꯣꯏ, ꯄꯨꯟꯅ ꯆꯠꯂꯒ ꯂꯣꯏꯔꯦ ꯑꯗꯨꯒꯤꯕꯨ꯫ ꯑꯗꯣ ꯃꯣꯏ ꯄꯥꯕꯨꯡ, ꯂꯨꯍꯣꯡꯕꯒꯤꯁꯤ ꯑꯗꯨꯝ ꯊꯥ ꯄꯥꯟꯈꯠꯂꯛꯄꯁꯤꯗ ꯍꯣꯡꯅꯕ ꯇꯧꯔꯁꯤꯅꯦ, ꯑꯗꯨꯅ ꯐꯔꯣꯏꯗ꯭ꯔꯣ?" "ꯑꯩꯁꯨ ꯈꯜꯂꯝꯃꯤꯕꯅꯤꯅꯦ꯫ ꯂꯩꯀꯥꯏꯒꯤ ꯑꯍꯜ ꯑꯃꯅꯤ ꯇꯧꯔꯒ ꯅꯨꯃꯤꯠ ꯑꯃ ꯂꯦꯞꯂꯒꯅꯦ, ꯃꯥꯡꯒꯣꯜ ꯀꯥꯅꯕ ꯈꯟꯅꯔꯤꯕꯅꯤ꯫ ꯅꯈꯣꯏ ꯍꯥꯟꯅꯅꯦ, ꯏꯃꯧꯗꯨ ꯎꯅꯕꯤꯔꯨꯔꯣ꯫ ꯑꯗꯨꯒꯅꯦ, ꯅꯨꯄꯤ ꯃꯌꯨꯝꯗꯒꯤ ꯀꯔꯤ ꯍꯥꯏꯔꯛꯏ ꯍꯥꯏꯕꯗꯣ ꯇꯥꯔꯒ ꯃꯈꯥ ꯇꯥꯕꯗꯣ ꯊꯕꯛ ꯇꯧꯁꯤ꯫" ꯔꯥꯅꯤꯁꯨ, "ꯑꯗꯨꯅ ꯐꯔꯅꯤ ꯃꯣꯏ ꯄꯥꯕꯨꯡ꯫ ꯑꯗꯣ, ꯇꯣꯝ, ꯅꯪꯗꯤ ꯀꯩ ꯈꯜꯂꯤꯕ?" ꯃꯉꯥꯜ ꯍꯥꯏꯐꯦꯠ ꯏꯀꯥꯏꯅ, "ꯑꯩꯅꯗꯤ ꯈꯔ ꯇꯞꯊꯔꯒ ꯇꯧꯔꯁꯤꯔꯥꯅ ꯈꯜꯂꯝꯕꯅꯤ꯫ ꯏꯃꯥꯍꯣꯏꯁꯨ ꯍꯥꯏꯔꯕꯅꯤꯅ ꯑꯩꯒꯤꯕꯨꯗꯤ ꯑꯀꯥꯏꯕ ꯂꯩꯇ꯭ꯔꯦꯗ꯫" ꯔꯥꯅꯤꯅ, "ꯑꯩꯈꯣꯏꯁꯨꯅꯦ, ꯅꯁꯥꯅ ꯈꯪꯅ ꯏꯃꯧꯗꯣ ꯄꯨꯁꯤꯜꯂꯛꯄ꯭ꯔꯥ ꯌꯦꯡꯕꯅꯤ꯫ ꯐꯔꯕꯁꯨ ꯐꯠꯇ꯭ꯔꯕꯁꯨꯅꯦ, ꯅꯪ ꯆꯍꯤ ꯃꯇꯥꯡꯗꯣ ꯑꯉꯥꯡ ꯅꯠꯇ꯭ꯔꯕꯅꯤꯅꯦ꯫ ꯂꯨꯍꯣꯡꯕꯒꯤ ꯆꯍꯤ ꯃꯇꯥꯡ ꯃꯇꯝ ꯍꯥꯏꯕ ꯑꯃꯁꯨ ꯂꯩꯕꯅꯤꯀꯣ꯫ ꯑꯩꯅꯁꯨꯅꯦ, ꯅꯆꯟꯅꯨꯄꯤꯒꯤ ꯂꯨꯍꯣꯡꯕꯁꯤꯁꯨ ꯅꯪꯅ ꯍꯥꯟꯅ, ꯑꯩꯅꯁꯨꯅꯦ, ꯅꯆꯟꯅꯨꯄꯤꯒꯤ ꯂꯨꯍꯣꯡꯕꯁꯤꯁꯨ ꯅꯪꯅ ꯑꯍꯜ ꯍꯥꯏꯕꯗꯣ ꯑꯣꯏꯔꯕꯅꯤꯅ ꯅꯪꯒꯤ ꯍꯥꯟꯅ ꯄꯥꯡꯊꯣꯛꯄꯤꯔꯒꯦ꯫" ꯃꯉꯥꯜ ꯌꯥꯝ ꯏꯀꯥꯏꯅ, "ꯑꯧ ꯏꯃꯥ, ꯏꯃꯥꯅ ꯑꯗꯨꯝ ꯐꯅꯤ ꯍꯥꯏꯕꯗꯣ ꯑꯗꯨꯝ ꯌꯥꯖꯔꯦ ꯅꯆꯥꯒꯤꯗꯤ꯫" ꯑꯁꯤ ꯍꯥꯏꯔꯒ ꯍꯧꯒꯠꯆꯔꯛꯏ꯫ ꯇꯣꯃꯥꯜꯅ, "ꯇꯣꯝ, ꯅꯪꯕꯨ ꯆꯥꯛ ꯇꯣꯛꯑꯕꯣ?" "ꯍꯣꯏ ꯄꯥꯕꯨꯡ, ꯑꯩ ꯄꯨꯛ ꯊꯜꯂꯦ꯫" "ꯍꯩꯃꯥ, ꯆꯥꯛ ꯂꯥꯝꯃꯦꯅ ꯍꯥꯏꯔꯝꯂꯒ ꯀꯩꯝꯇꯁꯨ ꯆꯥꯈꯤꯗ꯭ꯔꯦꯅꯦꯍꯦ꯫ ꯍꯥꯎꯇ꯭ꯔꯕꯣ ꯀꯩꯅꯣ ꯅꯪꯕꯣ, ꯑꯝꯇ ꯆꯥꯈꯤꯗ꯭ꯔꯤꯁꯤꯕꯣ?" "ꯃꯁꯤꯗꯤꯕ, ꯆꯥꯕ ꯐꯥꯎ ꯍꯦꯛ ꯆꯤꯜꯍꯥꯎ ꯊꯤꯗꯀꯣ꯫" ꯃꯉꯥꯜ ꯃꯁꯥꯗꯨ ꯍꯔꯥꯎꯕꯒ ꯏꯀꯥꯏꯕꯒꯅ ꯄꯨꯛ ꯊꯜꯂꯦ ꯍꯥꯏꯕꯗꯨꯃꯛ ꯑꯣꯏꯔꯦ꯫ ꯌꯥꯝ ꯅꯨꯡꯉꯥꯏꯅ ꯃꯥꯒꯤ ꯔꯨꯝꯗ ꯀꯥꯈꯠꯂꯛꯏ, ꯑꯗꯨꯒ ꯀꯣꯜ ꯇꯧꯖꯔꯛꯏ꯫ ꯂꯤꯛꯂꯥꯏꯁꯨ ꯌꯥꯝ ꯍꯔꯥꯎꯅ, "ꯀꯩꯅꯣ, ꯉꯁꯤꯗꯤ ꯌꯥꯝ ꯉꯟꯅ ꯀꯣꯜ ꯇꯧꯔꯛꯏꯅ?" "ꯉꯟꯅ ꯇꯧꯔꯛꯄꯒꯁꯦ ꯌꯥꯗ꯭ꯔꯕꯣ? ꯑꯗꯣ ꯀꯩꯗꯧꯔꯝꯃꯤꯅꯣ?" "ꯐꯝ ꯊꯥꯔꯝꯕꯅꯤ꯫" "ꯑꯗꯣ ꯉꯁꯤꯗꯤ ꯌꯥꯝ ꯊꯤꯅ ꯍꯔꯥꯎꯋꯤꯍꯦ ꯑꯩ꯫ ꯑꯃꯨꯛꯇꯪꯒ ꯅꯠꯇꯦ, ꯑꯅꯤꯔꯛꯅꯦ ꯑꯩꯅ ꯍꯔꯥꯎꯔꯤꯕꯁꯦ꯫" ꯂꯤꯛꯂꯥꯏꯗꯨ ꯌꯥꯝ ꯈꯪꯅꯤꯡꯅ, "ꯑꯩꯁꯨ ꯈꯤꯇ ꯈꯪꯖꯕ ꯌꯥꯗ꯭ꯔꯣ?" "ꯍꯧꯖꯤꯛ ꯍꯥꯏꯕ ꯌꯥꯗꯦ꯫ ꯑꯩ ꯍꯌꯦꯡ ꯂꯥꯛꯀꯦ, ꯑꯗꯨꯒ ꯍꯥꯏꯒꯦ꯫" "ꯑꯁ, ꯍꯧꯖꯤꯛ ꯑꯗꯨꯝ ꯍꯥꯏꯌꯣꯕ꯫" "ꯌꯥꯗꯦꯕ, ꯍꯌꯦꯡ ꯑꯗꯨꯝ ꯍꯥꯏꯒꯦꯕ꯫" ꯂꯤꯛꯂꯥꯏꯅ, "ꯑꯗꯣ ꯑꯅꯤꯗꯨꯒꯤ ꯃꯔꯛꯇꯨꯗ ꯑꯃꯗꯤ ꯍꯥꯏꯕ ꯌꯥꯏꯗꯅ?" "ꯑꯃꯗꯤ ꯍꯥꯏꯔꯒꯦ꯫ ꯑꯗꯣ ꯑꯃꯁꯤꯗꯤ ꯍꯌꯦꯡ ꯎꯅꯔꯒ ꯑꯣꯏꯅ ꯍꯥꯏꯒꯦꯀꯣ꯫" ꯂꯤꯛꯂꯥꯏ ꯃꯣꯃꯣꯟ ꯇꯧꯔꯒ, "ꯍꯣꯏ꯫" "ꯑꯃꯁꯤꯕꯨꯗꯤ ꯀꯩꯝ ꯅꯠꯇꯦꯗ, ꯑꯩꯅ ꯃꯇꯝ ꯀꯨꯏꯅ ꯄꯥꯏꯔꯛꯄ ꯀꯦꯁ ꯑꯃ ꯃꯥꯏ ꯄꯥꯛꯄ, ꯑꯗꯨꯒꯤꯅꯤ꯫ ꯁꯤꯗꯩꯗꯤ ꯑꯃ ꯃꯥꯏ ꯄꯥꯛꯑꯕꯅꯤꯅ ꯃꯊꯪ ꯃꯊꯪ ꯑꯗꯨꯝ ꯀꯦꯁꯁꯤꯡꯁꯦ ꯂꯣꯏꯅ ꯂꯣꯏꯁꯤꯜꯂꯛꯑꯗꯕ꯫" "ꯑꯌꯥ, ꯑꯗꯨꯗꯤ ꯌꯥꯝꯅ ꯅꯨꯡꯉꯥꯏꯕ ꯄꯥꯎꯅꯤ ꯀꯩꯅꯣ꯫ ꯀꯟꯒ꯭ꯔꯦꯆꯨꯂꯦꯁꯟ ꯗꯥ꯫" "Thank you, dear꯫ ꯑꯗꯣ ꯑꯃꯁꯤꯅ ꯅꯪꯅ ꯑꯃꯨꯛ ꯀꯥ ꯍꯦꯟꯅ ꯅꯨꯡꯉꯥꯏꯒꯗꯕ ꯄꯥꯎ꯫" "ꯍꯥꯏꯕꯤꯌꯨꯕꯁꯤ꯫ ꯑꯁ, ꯑꯩ ꯌꯥꯝ ꯇꯥꯅꯤꯡꯉꯦ ꯍꯥꯏꯕ꯫" "ꯍꯌꯦꯡ ꯍꯥꯏꯈꯤꯕꯅꯤ ꯅꯪꯕꯣ꯫" "ꯍꯥꯏꯕꯤꯌꯨꯁꯨ ꯌꯥꯗꯕꯅꯤꯅ, ꯍꯣꯏꯗ, ꯍꯌꯦꯡ ꯑꯣꯏꯅ ꯍꯔꯥꯎꯖꯔꯒꯦ ꯑꯗꯨꯗꯤ꯫" ꯑꯁꯨꯝꯅ ꯅꯨꯃꯤꯠꯇꯨꯃ ꯍꯧꯈ꯭ꯔꯦ꯫ ꯃꯉꯥꯜ ꯏꯔꯨ ꯃꯥꯏꯊꯖꯕ ꯍꯧꯗꯨꯅ ꯂꯤꯛꯂꯥꯏꯕꯨ ꯂꯧꯕ ꯂꯥꯛꯂꯝꯃꯤ꯫ ꯁꯣꯝꯗꯁꯨ ꯔꯕꯤ ꯂꯥꯏꯖꯒꯤ ꯑꯁꯦꯡꯕ ꯂꯪꯂꯥ ꯂꯪꯖꯤꯟ ꯈꯪꯅꯕ ꯍꯥꯏꯗꯨꯅ ꯃꯍꯥꯛꯁꯨ ꯀꯟꯅ ꯍꯣꯠꯅꯖꯔꯝꯃꯤ꯫ ꯑꯗꯨꯕꯨ ꯐꯅ ꯀꯟꯅ ꯍꯣꯠꯅꯔꯕꯁꯨ ꯀꯅꯥꯒꯨꯝꯕ ꯃꯤꯁꯛ ꯑꯃꯠꯇꯅꯗꯤ ꯂꯥꯏꯖꯕꯨ ꯈꯪꯂꯝꯗꯦ꯫ ꯂꯤꯛꯂꯥꯏ ꯌꯥꯝ ꯍꯔꯥꯎꯅ ꯂꯣꯏꯁꯤꯟꯖꯗꯨꯅ ꯊꯣꯛꯂꯛꯏ꯫ ꯄꯤꯁꯛ ꯃꯆꯥꯒꯤ ꯃꯀꯣꯛꯇ ꯃꯅꯝ ꯅꯝꯕꯤꯗꯨꯅ ꯍꯥꯏꯔꯛꯏ, "ꯌꯦꯡꯍꯣꯏ, ꯏꯆꯥ ꯊꯣꯏ, ꯍꯣꯔꯦꯟꯅꯦ ꯄꯪꯊꯦꯡ ꯊꯦꯡꯅꯗꯤ ꯍꯟꯖꯤꯜꯂꯛꯀꯅꯨꯀꯣ, ꯃꯇꯝ ꯐꯠꯇ꯭ꯔꯕꯅꯤꯀꯣ꯫" "ꯍꯣꯏꯕ ꯃꯃꯥ, ꯉꯟꯅ ꯂꯥꯛꯀꯦꯕ꯫" "ꯍꯩ, ꯇꯧꯍꯩꯗꯦꯅꯦ, ꯉꯟꯅ ꯂꯥꯛꯀꯦ ꯍꯥꯏꯕꯗꯣ꯫ ꯄꯪꯊꯦꯡ ꯊꯦꯡꯂꯛꯀꯅꯨ, ꯆꯠꯊꯣꯛꯆꯔꯨꯔꯣꯀꯣ꯫" "ꯍꯣꯏ ꯃꯃꯥ, ꯑꯗꯨꯗꯤ ꯑꯩ ꯑꯃꯨꯛ ꯆꯠꯂꯨꯈꯤꯒꯦꯀꯣ꯫" "ꯏꯔꯦꯟꯖꯅ ꯆꯠꯂꯨꯀꯣ꯫" ꯂꯤꯛꯂꯥꯏ ꯆꯠꯅ ꯆꯠꯅ, "ꯍꯣꯏ ꯏꯃꯥ꯫" ꯑꯁꯤ ꯍꯥꯏꯔꯒ ꯂꯤꯛꯂꯥꯏꯁꯨ ꯊꯣꯛꯂꯛꯏ꯫ ꯃꯉꯥꯜꯁꯨ ꯉꯥꯏꯗꯨꯅ ꯂꯩꯔꯝꯃꯤ꯫ ꯂꯤꯛꯂꯥꯏ ꯃꯍꯥꯛꯀꯤ ꯃꯃꯤꯠ ꯄꯩꯅ ꯌꯦꯡꯕꯗꯨ ꯇꯧꯔꯒ ꯌꯦꯡꯂꯛꯏ꯫ ꯃꯉꯥꯜ ꯅꯣꯛꯑꯒ, "ꯀꯩꯅꯣ ꯑꯃꯨꯛ ꯁꯨꯛꯇꯣꯛꯂꯛꯏꯗꯨꯅ?" "ꯀꯩꯝ ꯅꯠꯇꯦ ꯆꯣ, ꯅꯁꯛꯇꯣ ꯅꯨꯡꯁꯤꯔꯛꯇ꯭ꯔꯕ ꯁꯨꯝ꯫" "ꯁꯨꯝ ꯀꯨꯏꯔ ꯀꯨꯏꯔꯒ ꯐꯖꯕ ꯍꯦꯟꯒꯠꯂꯛꯏꯔꯕ?" "ꯅꯠꯇꯦ ꯆꯣ, ꯍꯅꯨꯕ ꯃꯥꯜꯂꯦ꯫" "ꯍꯣꯏ ꯍꯣꯏ, ꯍꯅꯨꯕ ꯃꯥꯜꯂꯁꯨ ꯅꯪꯒꯤꯗꯤ ꯑꯣꯏꯗꯧꯔꯕ ꯅꯠꯇ꯭ꯔꯣ?" "ꯍꯣꯏ ꯌꯥꯔꯦ, ꯆꯠꯅꯕ ꯇꯧꯔꯁꯦ꯫ ꯏꯃꯥꯅ ꯊꯦꯡꯂꯛꯀꯅꯣꯅ ꯍꯥꯏꯔꯛꯄꯅꯤ꯫ ꯏꯕꯥꯅꯤꯁꯨ ꯄꯪꯂꯥꯞ ꯂꯥꯞꯅꯗꯤ ꯆꯠꯂꯔꯣꯏꯁꯦ꯫" "ꯍꯣꯏ, ꯍꯣꯏ꯫" ꯉꯥꯏꯍꯥꯛ ꯂꯩꯕꯒ ꯀꯦꯡꯕ ꯑꯃꯗꯤ ꯃꯍꯥꯛꯀꯤ ꯃꯤꯑꯣꯏꯁꯤꯡ ꯑꯗꯨ ꯄꯨꯟꯅ ꯂꯤꯛꯂꯥꯏꯒꯤ ꯌꯨꯝꯗ ꯂꯥꯛꯂꯝꯃꯤ꯫ ꯅꯨꯄꯥ ꯑꯃꯅ, "ꯌꯨꯝꯁꯤꯕꯨ ꯀꯅꯥ ꯀꯅꯥ ꯂꯩꯒꯦ?" ꯄꯤꯁꯛ ꯏꯃꯨꯡꯗꯒꯤ ꯊꯣꯛꯂꯛꯏ꯫ "ꯏꯕꯨꯡꯉꯣ, ꯀꯅꯥ?" ꯀꯦꯡꯕꯅ, "ꯅꯆꯥꯅꯨꯄꯤꯗꯣ ꯑꯃꯨꯛꯇ ꯀꯧꯊꯣꯔꯛꯎ꯫ ꯑꯩꯈꯣꯏ ꯋꯥꯐꯝ ꯑꯃꯇ ꯇꯥꯟꯅꯖꯒꯦ ꯇꯧꯕꯅꯤ꯫" ꯄꯤꯁꯛ ꯁꯧꯔꯥꯡꯅꯅ, "ꯍꯦꯔꯥ, ꯀꯩꯅꯣ? ꯃꯐꯝ ꯃꯔꯥꯡ ꯈꯪꯗꯅ ꯂꯥꯛꯑꯦ ꯍꯥꯏꯔꯒ ꯏꯆꯥꯅꯨꯄꯤ ꯀꯧꯊꯣꯛꯄꯤꯔꯣꯒ ꯍꯥꯏꯁꯤꯕꯣ? ꯌꯥꯝꯅꯅꯦ, ꯂꯦꯝꯅ ꯍꯥꯏꯔꯤꯉꯩꯁꯤꯗ ꯍꯟꯕꯤꯍꯧꯔꯣ꯫" ꯉꯥꯟꯊꯣꯏꯁꯨ ꯃꯄꯥꯟꯗ ꯃꯤ ꯅꯨꯡ ꯂꯥꯡꯕꯒꯤ ꯃꯈꯣꯜ ꯇꯥꯈꯤꯕꯗꯨꯅ ꯊꯣꯔꯛꯏ꯫ "ꯀꯩꯗꯧꯕ ꯌꯥꯎꯔꯒꯦ, ꯏꯃꯥ?" ꯀꯦꯡꯕ ꯍꯥꯏꯐꯦꯠ ꯃꯨꯟꯅ ꯌꯦꯡꯉꯤ, ꯑꯗꯨꯒ, "ꯑꯥꯏ, ꯁꯤꯁꯨ ꯌꯥꯏꯅꯦ꯫ ꯄꯣꯠ ꯐꯖꯅ ꯊꯣꯝꯃꯦ ꯁꯤꯁꯨ꯫"